ꯈꯨꯔꯨꯝꯖꯔꯤ ꯃꯌꯥꯝ꯫ ꯉꯁꯤꯗꯤ ꯑꯩꯈꯣꯏꯒꯤ ꯑꯊꯨꯝꯕ ꯔꯦꯁꯤꯄꯤ ꯑꯃ ꯁꯦꯝꯖꯔꯛꯀꯦ꯫ ꯑꯗꯨꯁꯨ ꯁꯕꯨꯗꯥꯅꯥꯒꯤ ꯈꯤꯔ ꯍꯧꯖꯔꯛꯀꯦ꯫ ꯃꯌꯥꯝ ꯁꯕꯨꯗꯥꯅꯥꯒꯤ ꯈꯤꯔꯁꯦ ꯆꯥꯕꯁꯨ ꯌꯥꯎꯔꯝꯃꯅꯤ, ꯆꯥꯗꯕꯁꯨ ꯌꯥꯎꯔꯝꯈꯤꯅꯤ꯫ ꯑꯗꯣ ꯌꯥꯝ ꯍꯥꯎꯕꯅꯦ꯫ ꯑꯗꯣ ꯀꯃꯥꯏꯅ ꯁꯦꯝꯒꯗꯒꯦ, ꯀꯃꯥꯏꯅ ꯇꯤꯡꯒꯗꯒꯦ ꯍꯥꯏꯅ ꯃꯥꯏ ꯅꯤꯌꯣꯝ ꯈꯔ ꯂꯩꯌꯦꯕꯀꯣ꯫ ꯑꯗꯨꯒꯤ ꯃꯇꯨꯡ ꯏꯟꯅ ꯑꯩ ꯈꯤꯔꯗꯣ ꯁꯦꯝꯖꯔꯛꯀꯦ꯫ ꯃꯤ ꯌꯥꯝ ꯍꯥꯎꯅ ꯈꯤꯔ ꯍꯧꯕ ꯎꯠꯆꯔꯛꯀꯦ ꯁꯕꯨꯗꯥꯅꯥꯒꯤ꯫ ꯁꯕꯨꯗꯥꯅꯥ ꯍꯥꯏꯔꯒ ꯏꯪꯂꯤꯁꯇꯒ ꯍꯥꯏꯔꯒ ꯁꯥꯒꯣ ꯀꯥꯏꯅ ꯍꯥꯏꯅꯕꯗꯣꯀꯣ꯫ ꯑꯩꯈꯣꯏ ꯊꯥꯏꯅ ꯍꯣꯁꯇꯦꯜꯗ ꯌꯥꯝ ꯆꯥꯔꯛꯏ꯫ ꯃꯥꯒꯤ ꯄ꯭ꯂꯥꯎ ꯑꯗꯒꯤ ꯕꯣꯔꯥ, ꯈꯤꯔꯁꯦ ꯌꯥꯝ ꯆꯥꯔꯛꯑꯦ꯫ ꯍꯥꯎꯕꯅꯦ ꯃꯌꯥꯝ꯫ ꯑꯗꯨꯅ ꯃꯗꯨ ꯎꯠꯆꯔꯛꯑꯒꯦ, ꯌꯦꯡꯃꯤꯟꯅꯔꯁꯤ꯫ ꯃꯌꯥꯝ, ꯑꯩ ꯍꯧꯔꯒꯦꯕꯀꯣ꯫ ꯑꯩꯈꯣꯏꯅ ꯈꯦꯔ ꯍꯧꯕ ꯃꯇꯝꯗ ꯆꯦꯡ ꯂꯧꯕꯗꯁꯨ ꯈꯤꯇꯪ ꯂꯧꯔꯒ ꯈꯦꯔꯁꯦ ꯌꯥꯝ ꯊꯣꯛꯇ꯭ꯔꯥ? ꯑꯗꯨꯃꯥꯏꯅ ꯃꯥꯁꯤꯁꯨ ꯈꯤꯇꯪ ꯂꯧꯔꯒ ꯌꯥꯝ ꯊꯣꯛꯑꯦꯕꯀꯣ꯫ ꯑꯗꯨꯒ ꯁꯕꯨꯗꯥꯅꯥꯗꯣ ꯁꯤ ꯂꯩ꯫ ꯑꯗꯨ ꯏꯪꯂꯤꯁꯇꯒ ꯍꯥꯏꯔꯒ ꯁꯥꯒꯣ, ꯑꯗꯩ ꯀꯩꯅꯣ, ꯃꯃꯤꯡ ꯑꯃꯁꯨ ꯂꯩꯕꯅꯦ, ꯑꯩ ꯀꯥꯎꯈ꯭ꯔꯦ꯫ ꯃꯌꯥꯝ ꯈꯪꯉꯗꯤ, ꯅꯤꯡꯁꯤꯡꯉꯗꯤ ꯍꯥꯏꯕꯤꯔꯛꯑꯣ꯫ ꯁꯤꯁꯦ ꯆꯥꯕ ꯌꯥꯎꯔꯕ ꯃꯌꯥꯝ? ꯁꯤꯒꯤ ꯕꯣꯔꯥ, ꯑꯗꯒꯤ ꯈꯤꯆ꯭ꯔꯤ ꯇꯥꯏꯞꯇ ꯇꯧꯕ, ꯍꯥꯏꯗꯤ ꯄ꯭ꯂꯥꯎ ꯇꯥꯏꯞꯇ ꯇꯧꯕꯁꯨ ꯂꯩꯕꯅꯦ꯫ ꯑꯗꯨꯅ ꯑꯩ ꯍꯧꯖꯤꯛ ꯆꯥꯒꯤ ꯀꯞ ꯃꯆꯥꯁꯦ ꯁꯤꯃꯈꯛꯇꯪ ꯂꯧꯔꯦ꯫ ꯁꯤꯅ ꯐꯅꯌꯥꯝ ꯊꯣꯛꯂꯛꯀꯅꯦꯕꯀꯣ꯫ ꯑꯗꯨꯒ ꯃꯥꯁꯦ ꯁ꯭ꯇꯥꯔꯆ ꯌꯥꯝꯅ ꯌꯥꯎꯕ ꯄꯣꯠꯅꯤꯅ ꯑꯍꯥꯟꯕꯗ ꯀꯩꯗꯧꯒꯗꯒꯦꯗ ꯑꯅꯤꯔꯛ ꯑꯍꯨꯝꯂꯛ ꯐꯖꯅ ꯃꯥꯁꯦ ꯆꯥꯝꯊꯣꯛꯄꯤꯔꯅꯤ ꯁꯤꯁꯦ꯫ ꯌꯥꯝ ꯅꯣꯏꯗꯕꯤꯗꯀꯣ, ꯑꯅꯤꯔꯛ ꯑꯍꯨꯝꯂꯛ ꯐꯖꯅ ꯆꯥꯝꯊꯣꯛꯄꯤꯔꯅꯤ꯫ ꯑꯗꯨ ꯂꯣꯏꯔꯕ ꯃꯇꯨꯡꯗ ꯀꯩ ꯇꯧꯒꯗꯒꯦ ꯑꯗꯨꯁꯨ ꯍꯥꯏꯖꯔꯛꯑꯒꯦ꯫ ꯑꯗꯨꯒꯅꯦ, ꯏꯁꯤꯡ ꯈꯤꯇꯪ ꯍꯥꯞꯄꯒ ꯃꯥꯒꯤ ꯆꯥꯡꯁꯦ ꯁꯤ ꯈꯤꯇꯪ ꯂꯨꯞꯄꯒ, ꯍꯥꯏꯗꯤ ꯍꯦꯟꯗꯕꯤꯗ, ꯃꯥꯒꯤ ꯑꯩꯅ ꯂꯧꯔꯤꯕ ꯁꯕꯨꯗꯥꯅꯥꯒꯤꯁꯦ ꯁꯤꯗꯪ ꯂꯨꯞꯄ ꯏꯁꯤꯡꯁꯦ ꯍꯥꯞꯄꯦꯗꯅ, ꯑꯗꯨꯒ ꯄꯨꯡ 1 ꯐꯖꯅ ꯈꯨꯝꯖꯤꯜꯂꯒ ꯑꯩꯈꯣꯏꯅ ꯃꯁꯦ ꯇꯤꯡꯁꯤꯜꯂꯒ ꯊꯝꯕꯤꯔꯅꯤ꯫ ꯃꯌꯥꯝ, ꯄꯨꯡ 1 ꯐꯥꯔꯕ ꯃꯇꯨꯡꯗꯅꯤꯀꯣ, ꯉꯁꯥꯏꯒꯤ ꯏꯁꯤꯡꯒꯤ ꯆꯥꯡꯗꯣ ꯈꯪꯕꯤꯒꯗꯕꯀꯣ ꯃꯌꯥꯝ꯫ ꯁꯕꯨꯗꯥꯅꯥꯁꯤꯗꯪ ꯂꯨꯞꯀꯗꯕ, ꯍꯦꯟꯅ ꯏꯁꯤꯡ ꯍꯥꯞꯆꯤꯟꯕ ꯌꯥꯗꯦꯀꯣ꯫ ꯐꯖꯅ ꯇꯣ, ꯍꯥꯏꯗꯤ ꯐꯖꯅ ꯆꯨꯞꯁꯤꯜꯂꯝꯃꯦꯕꯀꯣ꯫ ꯍꯧꯖꯤꯛ ꯑꯩꯅ ꯃꯥꯁꯦ ꯑꯃꯨꯛ ꯏꯁꯤꯡ ꯂꯨꯝꯕꯨ ꯂꯨꯝꯕꯨ ꯁꯥꯕꯗ ꯆꯥꯝꯊꯣꯛꯄꯤꯔꯅꯤ, ꯌꯥꯝ ꯅꯣꯏꯗꯕꯤꯗ꯫ ꯀꯩꯒꯤꯅꯣ ꯍꯥꯏꯗ ꯃꯥꯗꯤ ꯌꯥꯝ ꯁ꯭ꯇꯥꯔꯆ ꯌꯥꯝ ꯋꯥꯡꯕꯅꯤꯅꯅꯦꯀꯣ, ꯍꯣꯔꯦꯟ ꯑꯩꯈꯣꯏꯒꯤ ꯈꯤꯔꯁꯦ ꯍꯧꯕꯗ ꯂꯣꯏꯅ ꯇꯣꯏꯔꯒ ꯆꯅꯞ ꯆꯅꯞ ꯂꯥꯎꯈꯤꯅꯦꯕ꯫ ꯑꯗꯨꯒꯤ ꯐꯅꯕ ꯁꯨꯝꯕ ꯑꯩꯈꯣꯏꯒꯤ ꯆꯥꯖꯨꯝ ꯑꯆꯧꯕ ꯑꯝꯗ ꯅꯠꯇ꯭ꯔꯒ ꯁꯅꯥꯒꯨꯝꯕ ꯑꯝꯗ ꯐꯖꯅ ꯆꯨꯝꯊꯣꯛꯑꯒ ꯀꯪꯍꯜꯂꯒ ꯊꯝꯃꯅꯤ꯫ ꯃꯌꯥꯝ, ꯃꯔꯛꯁꯤꯗ ꯑꯩ ꯁꯪꯒꯣꯝ ꯊꯥꯡꯒꯠꯂꯦ꯫ ꯑꯩ ꯁꯪꯒꯣꯝꯁꯦ ꯂꯤꯇꯔ ꯃꯈꯥꯏꯅꯤ, ꯍꯧꯖꯤꯛꯀꯤ ꯑꯩꯅ ꯂꯧꯈꯤꯕ ꯆꯥꯡꯗꯣ ꯑꯗꯨꯒꯤ ꯆꯞ ꯆꯥꯅꯔꯗꯕꯅꯦ꯫ ꯑꯗꯣ ꯁꯕꯨꯗꯅꯥꯗꯤꯅꯦ, ꯆꯦꯡꯒꯤ ꯈꯦꯔ ꯍꯧꯕꯒ ꯃꯥꯟꯅꯗꯕꯅꯤ, ꯌꯥꯝ ꯊꯨꯅ ꯃꯨꯟꯕꯅꯦ, ꯁꯤꯃꯁꯨ ꯈꯪꯕꯤꯒꯗꯕ꯫ ꯑꯗꯨꯒ ꯑꯩꯈꯣꯏꯒꯤ ꯆꯦꯡꯒꯤ ꯈꯦꯔꯗꯤ ꯍꯦꯛꯇ ꯍꯥꯟꯅ ꯍꯥꯞꯆꯤꯜꯂꯤꯗꯅꯀꯣ, ꯁꯪꯒꯣꯝ ꯈꯤꯇꯪ ꯁꯧꯔꯛꯄ ꯑꯗꯨꯝ ꯍꯥꯞꯆꯤꯜꯂꯦ꯫ ꯑꯗꯨ ꯅꯠꯇꯕꯤꯗ ꯁꯤꯗꯤ ꯁꯪꯒꯣꯝꯁꯦ ꯍꯥꯟꯅ ꯍꯥꯎꯅꯕ ꯃꯨꯟꯅ ꯑꯩꯈꯣꯏꯒꯤ ꯁꯧꯔꯛꯑꯒ ꯂꯩꯊꯔꯒ ꯃꯤꯅꯤꯠ 5ꯗꯩꯅ 7 ꯐꯥꯎ ꯐꯖꯅ ꯁꯧꯍꯜꯂꯕ ꯃꯇꯨꯡꯗꯀꯣ, ꯑꯩꯈꯣꯏꯅ ꯁꯕꯨꯗꯅꯥꯁꯦ ꯍꯥꯞꯇꯣꯏꯅꯦꯕ꯫ ꯑꯗꯨ ꯑꯃꯨꯛ ꯍꯥꯏꯖꯔꯛꯑꯒꯦꯕꯀꯣ꯫ ꯑꯩꯒꯤꯁꯦ ꯌꯦꯡꯉꯨ ꯃꯌꯥꯝ, ꯃꯌꯦꯡꯁꯨ ꯇꯥꯔꯕꯅꯦ ꯑꯩꯈꯣꯏ ꯁꯪꯒꯣꯝꯁꯦ꯫ ꯁꯤ ꯃꯇꯥꯡꯁꯤꯗ ꯍꯧꯖꯤꯛꯀꯤ ꯑꯩꯅ ꯑꯩꯈꯣꯏꯒꯤ ꯍꯧꯖꯤꯛꯀꯤ ꯀꯪꯍꯜꯂꯒ ꯊꯝꯕ ꯁꯕꯨꯗꯅꯥꯗꯣ ꯑꯗꯣ ꯍꯥꯞꯆꯤꯟꯕꯤꯔꯅꯤ꯫ ꯑꯗꯨꯒ ꯍꯥꯟꯅ ꯐꯖꯅ ꯁꯧꯍꯜꯂꯅꯤ꯫ ꯑꯗꯨꯒ ꯂꯩꯊꯔꯒ ꯃꯥꯒꯤ ꯃꯨꯜꯂꯛꯄꯒꯤ ꯅꯪꯁꯤꯟꯕꯒꯤ ꯆꯥꯡꯗꯣ ꯑꯗꯨꯐꯥꯎ ꯂꯣꯟꯕꯤꯔꯅꯤ꯫ ꯃꯁꯤꯗ ꯀꯩ ꯀꯩ ꯊꯥꯛꯀꯗꯒꯦ ꯍꯥꯏꯗꯤ ꯑꯩꯗꯤ ꯇꯦꯖꯄꯇꯥ ꯑꯃ ꯊꯥꯛꯑꯦ, ꯇꯦꯖꯄꯇꯥꯁꯦ ꯈꯔ ꯊꯥꯛꯑꯦ꯫ ꯀꯔꯄꯨꯔ ꯅꯨꯡꯄꯨꯔ ꯊꯥꯛꯇꯕꯤꯗꯀꯣ, ꯀꯔꯄꯨꯔꯒꯨꯝꯕ ꯊꯥꯛꯄꯁꯦ ꯌꯥꯝꯅ ꯃꯅꯝ ꯍꯩꯅꯕ ꯍꯩꯅꯗꯕ ꯂꯩꯕꯅꯦ꯫ ꯇꯦꯖꯄꯇꯥꯁꯤꯁꯨ ꯍꯩꯅꯗ꯭ꯔꯗꯤ ꯑꯗꯨꯝ ꯊꯥꯛꯄꯤꯔꯨꯅꯨ ꯃꯌꯥꯝ꯫ ꯑꯗꯨꯒ ꯁꯧꯒꯠꯂꯛꯄ ꯉꯥꯏꯔꯁꯦ꯫ ꯑꯗꯣ ꯁꯧꯒꯠꯂꯛꯑꯦ ꯑꯗꯨ ꯃꯌꯥꯝ꯫ ꯑꯗꯨꯒꯅꯦ, ꯑꯣꯠꯄꯗꯁꯨ ꯌꯥꯝ ꯀꯟꯅ ꯑꯣꯠꯄꯤꯗꯕ, ꯃꯥꯗꯤ ꯌꯥꯝ ꯆꯅꯥꯡꯒꯤ ꯁꯔꯨꯛꯅꯤꯅ ꯌꯥꯝ ꯇꯣꯏꯕꯅꯦꯕꯀꯣ꯫ ꯑꯗꯣ ꯃꯁꯛꯁꯦ ꯌꯦꯡꯉꯣ, ꯁꯧꯒꯠꯂꯛꯑꯦ꯫ ꯑꯗꯨꯒ ꯂꯩꯊꯔꯒꯅꯦ, ꯃꯥꯁꯦ ꯑꯩꯈꯣꯏꯒꯤ ꯂꯣꯜꯂꯒ ꯊꯝꯕꯤꯔꯅꯤ꯫ ꯃꯔꯛꯁꯤꯗ ꯑꯩꯅ ꯑꯦꯂꯥꯏꯆꯤ ꯄꯥꯎꯗꯔ ꯅꯠꯇꯕꯤꯗ ꯑꯦꯂꯥꯏꯆꯤꯁꯦ ꯑꯩꯈꯣꯏꯒꯤ ꯃꯄꯨꯝꯁꯦ ꯈꯤꯇꯪ ꯈꯤꯇꯪ ꯁꯦꯒꯥꯏꯔꯒ ꯍꯥꯞꯆꯤꯟꯕꯤꯔꯦ, ꯃꯅꯝ ꯅꯨꯡꯁꯤꯅꯕ꯫ ꯃꯌꯥꯝ, ꯁꯤꯒꯤ ꯁꯕꯨꯗꯅꯥꯒꯤ ꯈꯦꯔꯁꯦ ꯆꯥꯕ ꯌꯥꯎꯔꯕ ꯃꯌꯥꯝ ꯍꯧꯕꯤꯔꯛꯑꯣꯅꯁꯨ ꯅꯍꯥꯟꯋꯥꯏ ꯍꯥꯏꯈꯤꯕꯅꯦ꯫ ꯑꯗꯣ ꯉꯁꯤꯗꯤ ꯀ꯭ꯔꯤꯁꯅ ꯖꯔꯃꯒ ꯑꯣꯏꯔꯦ꯫ ꯑꯗꯨꯅ ꯑꯩꯅ ꯈꯦꯔ ꯈꯤꯇꯪ ꯀ꯭ꯔꯤꯁꯅ ꯖꯔꯃꯒꯤ ꯂꯥꯏꯗ ꯈꯤꯇꯪ ꯀꯠꯅꯕ ꯍꯥꯏꯅ ꯀꯣ, ꯑꯗꯨꯒꯤ ꯑꯣꯏꯅꯁꯨ ꯍꯧꯖꯕꯅꯦ꯫ ꯊꯥꯏꯅꯗꯩ ꯍꯧꯅ ꯑꯩꯈꯣꯏ ꯄꯨꯄꯨ ꯕꯨꯕꯣꯛ ꯍꯣꯏ ꯑꯍꯤꯡꯐꯥꯎ ꯆꯔꯥ ꯍꯦꯜꯂꯒ 12ꯗ ꯆꯥꯛ ꯆꯥꯔꯒ ꯂꯥꯏꯒ ꯈꯣꯏꯔꯝꯕꯗꯣ, ꯑꯗꯨꯒꯤ ꯁꯨꯝ ꯇꯧꯔꯛꯄꯅꯤꯅ ꯑꯩꯁꯨ ꯈꯣꯏꯔꯝꯃꯤꯅꯦ ꯃꯌꯥꯝ꯫ ꯑꯗꯨꯒ ꯆꯤꯅꯤ ꯊꯥꯛꯑꯁꯨ ꯌꯥꯏꯀꯣ, ꯑꯩ ꯉꯁꯤꯗꯤ ꯆꯤꯅꯤ ꯊꯥꯛꯑꯔꯣꯏ꯫ ꯆꯤꯅꯤꯕꯨꯗꯤ ꯑꯩꯈꯣꯏꯒꯤ ꯒꯨꯔꯒꯤ ꯆꯤꯅꯤ ꯑꯉꯥꯡꯕꯁꯦ, ꯁꯤ ꯊꯥꯛꯄꯅ ꯈꯔ ꯍꯦꯟꯅ ꯍꯦꯜꯗꯤ ꯑꯣꯏ ꯍꯥꯏꯌꯦꯕꯀꯣ꯫ ꯑꯗꯨꯅ ꯁꯤ ꯑꯣꯏꯅ ꯊꯥꯛꯑꯦ꯫ ꯃꯆꯨꯁꯨ ꯐꯖꯕꯅꯦ꯫ ꯍꯦꯛ ꯁꯤ ꯊꯥꯛꯆꯜꯂꯅꯤ꯫ ꯃꯨꯜꯂꯕꯅꯤ ꯌꯦꯡꯉꯨ, ꯌꯥꯝ ꯊꯨꯅ ꯃꯨꯟꯕꯅꯦ ꯃꯥꯗꯤ꯫ ꯑꯗꯨꯒꯅꯦ, ꯖꯔ ꯅꯪꯁꯤꯜꯂꯛꯄꯅꯦꯕꯀꯣ꯫ ꯆꯤꯅꯤꯒ ꯊꯥꯛꯑꯕꯅꯤꯅ ꯑꯃꯨꯛ ꯍꯦꯟꯅ ꯊꯣꯛꯑꯦ ꯅꯪꯁꯤꯜꯂꯛꯀꯅꯦꯕ꯫ ꯆꯤꯅꯤꯅ ꯅꯪꯁꯤꯟꯕꯒꯤ ꯆꯥꯡꯁꯦ ꯍꯦꯟꯒꯠꯍꯟꯕꯅꯦꯕ ꯖꯔ ꯂꯥꯎꯅ ꯀꯦꯔꯥꯃꯦꯂꯥꯏꯁ ꯇꯧꯔꯛꯄꯒꯤꯗꯣ꯫ ꯁꯤ ꯃꯇꯥꯡꯁꯤꯗ ꯌꯥꯔꯦ ꯃꯌꯥꯝ꯫ ꯑꯗꯨꯒ ꯁꯤꯁꯦ ꯃꯨꯠꯊꯠꯂꯅꯤ꯫ ꯇꯣ ꯃꯁꯛꯁꯨ ꯐꯖꯔꯗ꯭ꯔꯥ ꯃꯌꯥꯝ? ꯇꯣ ꯍꯣꯔꯦꯟ ꯑꯩꯈꯣꯏꯒꯤ ꯀꯤꯁꯅꯔꯗ ꯀꯠꯄ ꯂꯣꯏꯔꯀꯥꯟꯗ ꯇꯦꯁ ꯇꯧꯕꯗꯨꯁꯨ ꯎꯠꯆꯔꯛꯀꯦ꯫ ꯑꯗꯨꯒꯅꯦ, ꯁꯤꯒꯤ ꯃꯃꯥꯡꯗꯅꯦ ꯑꯩꯅꯅꯦꯀꯣ, ꯁꯤ ꯅꯠꯁꯀ ꯀꯤꯁꯃꯤꯁꯁꯦ ꯑꯩꯈꯣꯏꯒꯤ ꯘꯤ ꯈꯤꯇꯪ ꯍꯥꯞꯄꯒ ꯔꯣꯁ ꯇꯧꯔꯒ ꯊꯝꯈ꯭ꯔꯕꯅꯦꯕꯀꯣ꯫ ꯑꯗꯨꯒꯤꯗꯣ ꯍꯥꯞꯆꯤꯜꯂꯅꯤ꯫ ꯘꯤꯁꯤꯁꯨ ꯑꯗꯨꯝ ꯈꯤꯇꯪ ꯁꯤꯁꯨ ꯌꯥꯎꯍꯜꯂꯅꯤ ꯃꯅꯝ ꯅꯨꯡꯁꯤꯅꯕ꯫ ꯁꯨꯃꯥꯏꯅ꯫ ꯑꯩꯈꯣꯏꯒꯤ ꯆꯦꯡꯒꯤ ꯀꯩꯅꯣꯕꯨꯗꯤ, ꯈꯤꯔꯕꯨꯗꯤ ꯁꯤꯁꯤꯅ ꯌꯥꯝ ꯊꯨꯅ ꯍꯦꯟꯅ ꯊꯨꯕ ꯍꯦꯟꯕꯅꯤ, ꯑꯗꯨꯒ ꯍꯥꯎꯕꯁꯨ꯫ ꯁꯤꯒꯤ ꯃꯑꯣꯡꯒꯤ ꯈꯨꯍꯥꯎꯅ ꯑꯃ, ꯑꯩꯈꯣꯏꯒꯤ ꯆꯦꯡꯒꯤ ꯈꯦꯔꯅ ꯃꯍꯥꯎ ꯑꯃ꯫ ꯂꯣꯏꯔꯕꯅꯤꯅ ꯃꯌꯥꯝ, ꯑꯩ ꯁꯟꯗꯥ ꯋꯥꯏꯔꯝꯁꯤꯗ ꯑꯩꯈꯣꯏꯒꯤ ꯀ꯭ꯔꯤꯁꯅꯒꯤ ꯈꯤꯇꯪ ꯑꯩꯈꯣꯏꯒꯤ ꯄ꯭ꯔꯁꯥꯗ ꯑꯣꯏꯅ ꯀꯠꯆꯒꯦ ꯇꯧꯕꯅꯤ꯫ ꯑꯩꯗꯤ ꯂꯥꯏꯁꯦ, ꯂꯥꯏꯗꯤ ꯑꯃꯠꯇꯅꯦꯅ ꯈꯜꯂꯦ, ꯑꯗꯨꯅ ꯑꯩꯗꯤ ꯂꯥꯏꯁꯨ ꯌꯥꯝꯅ ꯅꯤꯡꯒꯜꯂꯦꯕ꯫ ꯑꯩꯗꯤ ꯂꯩꯁꯥꯔꯤꯉꯩꯗꯩ ꯍꯧꯅ ꯑꯩ ꯂꯥꯏ ꯌꯥꯝ ꯅꯤꯡꯖꯔꯛꯑꯦ꯫ ꯑꯗꯨꯒ ꯇꯨꯜꯁꯤ, ꯂꯥꯏꯒꯤꯅꯤꯅ ꯇꯨꯜꯁꯤ ꯃꯇꯦꯛ ꯑꯃ ꯍꯥꯞꯄꯦ, ꯑꯗꯨꯒ ꯑꯩ ꯂꯥꯏ ꯈꯣꯏꯔꯝꯃꯒꯦ ꯃꯌꯥꯝ꯫ ꯑꯗꯨꯒ ꯍꯣꯔꯦꯟ ꯂꯥꯏ ꯂꯣꯏꯔꯀꯥꯟꯗ ꯇꯦꯁ ꯇꯧꯕꯁꯨ ꯎꯠꯆꯔꯛꯑꯒꯦ꯫ ꯃꯌꯥꯝ ꯄꯨꯝꯅꯃꯛ ꯐꯃꯤꯟꯅꯔꯁꯦ꯫ ꯑꯩꯈꯣꯏꯅ ꯋꯥꯔꯤꯕ, ꯅꯥꯔꯤꯕ, ꯗꯣꯁꯥ ꯇꯥꯔꯤꯕ ꯄꯨꯝꯅꯃꯛ ꯀꯣꯛꯃꯤꯟꯅꯔꯁꯦ꯫ ꯑꯩꯒꯤ ꯚꯤꯗꯤꯑꯣꯁꯤꯕꯨ ꯌꯦꯡꯕꯤꯔꯤꯕ ꯄꯨꯝꯅꯃꯛ ꯑꯅꯥ ꯑꯌꯦꯛ ꯌꯥꯎꯗꯅ ꯅꯨꯡꯉꯥꯏ ꯌꯥꯏꯐꯅ ꯇꯧꯔꯨ ꯇꯧꯔꯨꯕꯗ ꯃꯪꯒꯣꯜ ꯑꯣꯏꯕ ꯑꯣꯏꯕꯤꯔꯣ꯫ ꯑꯩꯁꯨ ꯑꯣꯏꯖꯔꯒꯦ꯫ ꯃꯌꯥꯝ ꯄꯨꯟꯅ ꯌꯥꯏꯐꯃꯤꯟꯅꯔꯁꯤ, ꯅꯨꯡꯉꯥꯏꯃꯤꯟꯅꯔꯁꯤ, ꯅꯥꯗ ꯌꯦꯛꯇꯕ ꯑꯣꯏꯃꯤꯟꯅꯔꯁꯤ꯫ ꯂꯥꯏ ꯈꯨꯔꯨꯝꯕ ꯂꯣꯏꯔꯦ, ꯆꯥꯔꯒꯦ꯫ ꯌꯥꯝ ꯍꯥꯎꯕ ꯃꯥꯜꯂꯦ ꯄ꯭ꯔꯁꯥꯗꯤ꯫ ꯈꯨꯍꯥꯎ ꯑꯃ ꯇꯧꯋꯤ꯫ ꯁꯣ ꯇꯦꯁꯇꯤ ꯌꯦꯡꯉꯨ ꯃꯌꯥꯝ꯫ ꯑꯩꯈꯣꯏꯒꯤ ꯆꯦꯡꯒꯤ ꯃꯍꯥꯎꯅ ꯑꯃ, ꯁꯤꯒꯤ ꯃꯍꯥꯎꯅ ꯑꯃ꯫